ꯐꯤ ꯑꯉꯥꯡꯕ ꯂꯨꯍꯣꯡꯕ ꯏꯟꯅꯕꯒꯤ꯫ ꯑꯩꯈꯣꯏ ꯅꯥꯎꯕꯤꯒ ꯑꯆꯨꯝꯕꯒꯅ ꯂꯣꯏ ꯁꯦꯝ ꯂꯩꯔꯝꯃꯦ꯫ ꯈꯔ ꯀꯩꯅꯣ ꯄꯤꯛꯄ ꯃꯥꯜꯂꯦ꯫ ꯃꯊꯛꯇ ꯌꯣꯝꯁꯤꯟꯒꯦ ꯑꯃꯅꯀꯣ꯫ ꯀꯥꯡꯁꯣꯏꯁꯨ ꯇꯧꯔꯦ, ꯑꯗꯨꯒ ꯄꯥꯛꯅꯝꯁꯨ ꯇꯧꯔꯦ꯫ ꯃꯅꯤꯄꯨꯔꯗꯒꯤ ꯄꯣꯠ ꯆꯩ ꯃꯌꯥꯝ ꯄꯤꯕꯤꯔꯛꯑꯦ꯫ ꯑꯗꯣ ꯀꯩ ꯀꯩꯅꯣ ꯑꯗꯨ ꯌꯦꯡꯁꯦ꯫ ꯐꯥꯔꯁꯇ ꯂꯧꯊꯣꯔꯛꯑꯣ ꯑꯝꯇ ꯌꯦꯡꯒꯦ꯫ ꯁꯤꯅ ꯀꯪꯂꯥ ꯌꯦꯟ꯫ ꯀꯪꯂꯥ ꯌꯦꯟ ꯁꯤꯗ ꯂꯩꯔꯦ꯫ ꯑꯗꯒꯤ ꯁꯤꯅ ꯀꯩꯅꯣꯁꯦ? ꯎꯆꯤꯅꯥ꯫ ꯎꯆꯤꯅꯥꯒ ꯕꯣꯔꯤꯒ꯫ ꯎꯆꯤꯅꯥꯒ ꯕꯣꯔꯤꯒ꯫ ꯑꯗꯨꯒ ꯁꯤꯅ, ꯑꯣ꯫ ꯃꯥ, ꯁꯤ ꯎꯆꯤꯅꯥ ꯅꯠꯇꯦꯅꯦ, ꯁꯤꯅ ꯎꯌꯦꯟꯒ ꯕꯣꯔꯤꯒ꯫ ꯑꯗꯨꯒ ꯁꯤꯅ ꯎꯆꯤꯅꯥ꯫ ꯎꯆꯤꯅꯥ꯫ ꯋꯥ, ꯑꯗꯨꯒ ꯁꯦ, ꯎꯆꯤꯅꯥ꯫ ꯑꯩꯒꯤ ꯐꯤ, ꯁꯤꯁꯨ ꯑꯗꯨꯒ ꯌꯦꯡꯉꯒꯦ꯫ ꯐꯤꯒ ꯐꯅꯦꯛꯀ꯫ ꯐꯤꯒ ꯐꯅꯦꯛꯀ꯫ ꯋꯥ꯫ ꯐꯤ ꯑꯉꯥꯡꯕ꯫ ꯐꯤ ꯑꯉꯥꯡꯕ ꯂꯨꯍꯣꯡꯕ ꯏꯟꯅꯕꯒꯤ꯫ ꯑꯗꯒꯤ ꯐꯤ, ꯑꯗꯨꯒ ꯐꯅꯦꯛ꯫ ꯑꯣ, ꯐꯖꯩ, ꯐꯖꯩ꯫ ꯐꯤꯁꯦ ꯑꯝꯇ ꯍꯥꯡꯗꯣꯔꯛꯑꯣ꯫ ꯐꯤ ꯑꯃꯁꯨ, ꯐꯤ ꯑꯃ꯫ ꯌꯥꯎꯔꯤꯁꯤꯗꯤ꯫ ꯐꯤ ꯑꯃꯁꯨ ꯌꯥꯎꯔꯤ꯫ ꯐꯦꯟꯁꯦ ꯌꯥꯝ ꯀꯜꯂꯦ꯫ ꯐꯦꯟꯁꯦ ꯑꯝꯇ ꯃꯨꯊꯠꯂꯣ꯫ ꯁꯤꯅ ꯃꯥꯅ ꯑꯩꯒꯤ ꯒꯤꯐ ꯄꯤꯕꯤꯔꯛꯄ꯫ ꯁꯤ ꯂꯩꯔꯦ, ꯒꯤꯐ꯫ ꯋꯥ꯫ ꯑꯗꯨꯒ ꯀꯩꯒꯤꯅꯣ ꯈꯪꯗꯦ, ꯃꯥꯅ ꯑꯩꯒꯤ ꯀꯩꯅꯣ ꯑꯃꯁꯨ ꯍꯥꯞꯄꯤꯔꯛꯑꯦ꯫ ꯕ꯭ꯂꯥꯎꯁ꯫ ꯁꯤ ꯑꯃꯁꯨ ꯍꯥꯞꯄꯦ꯫ Thank you. ꯑꯗꯨ ꯐꯨꯔꯤꯠꯂꯣ? ꯈꯪꯗꯦ, ꯐꯨꯔꯤꯠꯇ ꯍꯥꯞꯄꯦ꯫ ꯁꯤꯅ ꯑꯩꯅ ꯂꯩꯔꯛꯄ, ꯁꯤꯒ ꯆꯥꯟꯅꯅꯕꯅ꯫ ꯑꯅꯤꯁꯤ ꯆꯥꯟꯅꯅꯕꯅ꯫ ꯕ꯭ꯂꯥꯎꯁ꯫ ꯕ꯭ꯂꯥꯎꯁ꯫ ꯌꯥꯔꯕꯣ? ꯐꯖꯩꯌꯦ ꯃꯌꯥꯝ꯫ ꯐꯅꯦꯛꯁꯨ ꯐꯤꯁꯨ꯫ Thank you, ꯁꯔꯖꯨ꯫ ꯌꯥꯝ ꯐꯖꯈ꯭ꯔꯦ꯫ ꯅꯥꯎꯕꯤꯒꯤ ꯃꯃꯥꯟꯅꯕꯤ ꯂꯣꯏꯅꯃꯛ thank you. ꯄꯣꯠꯁꯤꯁꯨ ꯃꯨꯝꯕꯥꯏ ꯇꯥꯟꯅ ꯌꯧꯍꯟꯕꯤꯔꯛꯄꯒꯤ꯫ Thank you, thank you. ꯃꯃꯥꯏ꯫ ꯃꯌꯥꯝꯁꯤꯗ ꯂꯩꯔꯦ꯫ ꯍꯥꯡꯗꯣꯛꯏꯅꯦ ꯆꯦꯈꯥꯎꯁꯦ꯫ ꯑꯗꯨꯒ ꯁꯤꯗꯅ ꯎꯆꯤꯅꯥ ꯁꯤ ꯂꯩꯔꯦ꯫ ꯎꯆꯤꯅꯥ, ꯑꯗꯨꯒ ꯀꯪꯂꯥ ꯌꯦꯟ꯫ ꯀꯪꯂꯥ ꯌꯦꯟꯁꯦ ꯅꯣꯡꯃ ꯃꯌꯥꯝ ꯂꯥꯗꯣ ꯐꯪꯉꯗꯤ ꯄꯥꯛꯅꯝ ꯐꯖꯅ ꯇꯧꯔꯛ ꯌꯥꯕꯅꯦ꯫ ꯁꯤ ꯂꯩꯔꯦꯀꯣ꯫ ꯃꯌꯥꯝꯗꯣ ꯅꯍꯥꯟ ꯅꯥꯎꯕꯤꯒꯤ ꯃꯃꯥꯟꯅꯕꯤꯅ ꯄꯤꯔꯛꯄ ꯀꯩꯅꯣꯗꯣ, ꯀꯪꯂꯥ ꯌꯦꯟꯗꯣ, ꯑꯗꯨꯗꯣ ꯁꯤꯁꯦ ꯌꯥꯝ ꯌꯥꯝꯅ ꯅꯥꯎꯕꯤꯅ ꯇꯤꯡ ꯂꯩꯔꯝꯃꯦ꯫ ꯑꯩꯅ ꯑꯁꯨꯛ ꯌꯥꯝ ꯇꯤꯡꯉꯤꯁꯦ ꯀꯩꯅꯣ ꯍꯥꯏꯔꯒ ꯃꯥ ꯀꯥꯡꯁꯣꯏꯒ ꯑꯗꯨꯒ ꯄꯥꯛꯅꯝꯒ ꯇꯧꯅꯕꯅꯦ ꯍꯥꯏꯌꯦ꯫ ꯑꯗꯣ ꯑꯩ ꯁꯤꯁꯦ ꯍꯧꯖꯤꯛ ꯃꯟꯊꯣꯛꯈꯤꯒꯦ꯫ ꯑꯩꯅ ꯐꯝ ꯐꯝꯅ ꯃꯟꯕꯤꯔꯒ ꯊꯣꯡꯕꯅ ꯃꯣꯏꯅ ꯊꯣꯡꯗꯣꯏꯅꯦ꯫ ꯅꯥꯎꯕꯤ, ꯅꯪ ꯊꯣꯡ ꯍꯩꯕ꯭ꯔꯣ ꯀꯪꯂꯥ ꯌꯦꯟ ꯀꯥꯡꯁꯣꯏ? ꯅꯥꯎꯕꯤꯅ ꯊꯣꯡꯉꯅꯤ꯫ ꯑꯗꯨ ꯅꯠꯇ꯭ꯔꯒ ꯈꯪꯗꯦ, ꯃꯣꯏ ꯂꯩꯔꯤꯕ ꯀꯝꯄꯅꯤꯁꯦ ꯑꯍꯩꯕ ꯉꯥꯛꯇꯅꯦ, ꯑꯗꯨꯅ ꯃꯣꯏ ꯑꯗꯨꯝ ꯊꯣꯡꯖꯔꯅꯤ꯫ ꯑꯗꯨ ꯅꯠꯇ꯭ꯔ ꯂꯥꯁꯇ ꯑꯩꯅ ꯊꯣꯡꯕ꯭ꯔꯥꯁꯨ ꯈꯪꯗ꯭ꯔꯤ꯫ ꯌꯦꯡꯉꯒꯦ ꯃꯌꯥꯝ꯫ ꯄꯥꯛꯅꯝꯗꯨꯗꯤ ꯌꯦꯡꯉꯒꯦ꯫ ꯑꯩꯅ ꯇꯧꯕ꯭ꯔꯥꯁꯨ ꯌꯦꯡꯒꯦ꯫ ꯈꯨꯌꯥꯝꯁꯦ ꯑꯝꯇ ꯌꯦꯡꯉꯨꯅꯦ ꯇꯨ꯫ ꯅꯥꯎꯕꯤ, ꯅꯥꯎꯕꯤ, ꯁꯤꯕꯨ ꯂꯩꯍꯧꯔꯤꯕ? ꯑꯩ ꯁꯤ ꯃꯟꯊꯣꯛꯄꯤꯔꯛꯀꯦ ꯐꯝ ꯐꯝꯅ, ꯑꯗꯨꯒ ꯌꯦꯡꯃꯤꯟꯅꯔꯁꯤ ꯃꯌꯥꯝ ꯃꯊꯪ ꯃꯊꯪ ꯁ꯭ꯇꯦꯞ ꯕꯥꯏ ꯁ꯭ꯇꯦꯞ꯫ ꯁꯤꯈꯩ ꯃꯟꯕ ꯂꯣꯏꯔꯦꯀꯣ꯫ ꯍꯧꯖꯤꯛ ꯂꯧꯊꯣꯛꯑꯦ꯫ ꯃꯅꯤꯡ ꯐꯠꯇꯕ ꯀꯔꯤ ꯀꯔꯥ ꯁꯤ ꯂꯧꯊꯣꯛꯑꯦꯅ꯫ ꯑꯗꯣ ꯍꯧꯖꯤꯛ ꯁꯤꯈꯩꯁꯦ ꯋꯥꯠꯂꯤ꯫ ꯈꯨꯌꯥꯝꯁꯦ ꯌꯦꯡꯉꯨ꯫ ꯁꯤꯅ ꯀꯥꯡꯁꯣꯏꯒꯤ ꯑꯣꯏꯔꯒꯦ, ꯑꯗꯣ ꯁꯤꯅ ꯄꯥꯛꯅꯝꯒꯤ꯫ ꯍꯧꯖꯤꯛ ꯑꯩ ꯁꯤꯁꯦ ꯑꯆꯨꯝꯕꯗ ꯄꯤꯈ꯭ꯔꯒꯦ ꯆꯥꯝꯅꯕꯒꯤ꯫ ꯑꯗꯨꯒ ꯃꯥꯅ ꯁꯤ ꯆꯥꯝꯈ꯭ꯔꯒ ꯄꯥꯛꯅꯝꯒꯤ ꯔꯦꯗꯤ ꯇꯧꯕ ꯍꯧꯖꯔꯛꯑꯅꯤ꯫ ꯇꯥꯕ꯭ꯔꯣ? ꯁꯦ, ꯁꯤꯁꯦ ꯀꯩꯅꯣ ꯇꯧꯕꯤꯔꯣ, ꯆꯥꯝꯕꯤꯔꯣ ꯁꯤ ꯁꯔꯨꯛꯁꯤꯃ꯫ ꯑꯩ ꯁꯤ ꯁꯔꯨꯛꯁꯦ ꯃꯜꯂꯛꯈꯤꯒꯦ ꯀꯥꯡꯁꯣꯏꯒꯤ꯫ ꯑꯗꯨꯗꯣ ꯁꯦ ꯖꯥꯂꯤꯁꯤꯗ ꯍꯥꯞꯄꯒꯅꯦ, ꯁꯤ ꯖꯥꯂꯤꯁꯤꯗ ꯍꯥꯞꯄꯣ꯫ ꯑꯗꯨ ꯄꯥꯛꯅꯝꯒꯤ꯫ ꯀꯥꯝꯊꯣꯛꯈꯤꯔꯣꯏꯕ ꯈꯔ? ꯉꯥꯏꯈꯣ, ꯂꯣꯏ ꯊꯤꯠꯄ ꯈꯣꯠꯄ ꯂꯣꯏꯔ ꯀꯥꯝꯗꯣꯏꯅꯤ꯫ ꯃꯌꯥꯝ ꯍꯧꯖꯤꯛ ꯃꯟꯕ ꯂꯣꯏꯔꯦ꯫ ꯁꯤꯅ ꯀꯥꯡꯁꯣꯏꯒꯤ꯫ ꯇꯨ, ꯁꯤ ꯃꯌꯥꯝꯁꯦ ꯃꯅꯤꯡ ꯃꯇꯣꯛ ꯃꯌꯥꯝ ꯂꯧꯊꯣꯛꯏꯅꯦ꯫ ꯑꯩꯅ ꯍꯥꯏ ꯈꯔ ꯑꯗꯨꯝ ꯁꯝꯖꯜꯂꯕꯅꯦ꯫ ꯍꯥꯟꯅ ꯑꯩꯈꯣꯏ ꯏꯕꯨꯡꯅ ꯊꯣꯡꯕꯗ ꯃꯟꯗꯕꯤꯗ ꯑꯗꯨꯝ ꯊꯣꯡꯉꯦ, ꯁꯤꯗ꯭ꯔꯕꯅꯤꯅ ꯌꯥꯔꯅꯤꯅ꯫ ꯑꯗꯣ ꯍꯧꯖꯤꯛ ꯃꯔꯣꯏ ꯃꯄꯥꯡ ꯀꯩꯀꯩ ꯍꯧꯖꯤꯛ ꯁꯦꯝꯃꯛꯑꯒꯦ ꯃꯌꯥꯝ꯫ ꯁꯦꯝꯕ ꯍꯥꯏꯁꯦ ꯑꯆꯨꯝꯕꯒ ꯑꯩꯈꯣꯏ ꯅꯥꯎꯕꯤꯒꯅ ꯁꯣꯝ ꯅꯥꯀꯟꯗ ꯁꯦꯝꯃꯤ ꯃꯅꯨꯡꯗ꯫ ꯇꯤꯜꯍꯧꯁꯤꯗ ꯁꯣꯏꯕ ꯂꯣꯏꯔꯦ꯫ ꯑꯗꯣ ꯑꯩꯈꯣꯏ ꯅꯥꯎꯕꯤꯅ ꯇꯤꯜꯍꯧ ꯁꯣꯏꯔꯝꯃꯦ꯫ ꯑꯗꯣ ꯍꯧꯖꯤꯛ ꯃꯣꯔꯣꯛ ꯀꯩꯀꯩ ꯇꯌꯥꯔꯤ ꯇꯧꯔꯛꯑꯒꯦ꯫ ꯃꯌꯥꯝ, ꯑꯩꯈꯣꯏ ꯅꯥꯎꯕꯤꯒ ꯑꯆꯨꯝꯕꯒꯅ ꯂꯣꯏ ꯁꯦꯝ ꯂꯩꯔꯝꯃꯦ꯫ ꯑꯩꯒꯤꯁꯨ ꯇꯣꯉꯥꯟꯅ ꯇꯧꯗꯣꯔꯦ꯫ ꯇꯨ, ꯑꯩꯒꯤꯁꯦ ꯃꯣꯔꯣꯛ ꯑꯅꯤꯈꯛ ꯍꯥꯞꯄꯦ꯫ ꯑꯗꯨꯒ ꯁꯣꯝ ꯅꯥꯀꯟꯗꯅ ꯃꯣꯏꯒꯤ ꯑꯄꯨꯟꯕꯒꯤ꯫ ꯑꯗꯣ ꯑꯩꯅ ꯃꯣꯏꯅ ꯇꯣꯠꯄ ꯈꯣꯠꯄꯗꯣ ꯍꯩꯔꯔꯣꯏ, ꯑꯩ ꯑꯗꯨꯝ ꯇꯧꯕꯤꯔꯒꯦꯅ꯫ ꯉꯥꯔꯤ, ꯊꯨꯝ, ꯃꯣꯔꯣꯛ, ꯑꯗꯒꯤ ꯁꯤꯡ, ꯆꯅꯝ ꯑꯁꯨꯕ ꯂꯣꯏꯅ ꯌꯥꯎꯔꯦ꯫ ꯁꯤꯡ ꯆꯅꯝꯁꯦ ꯑꯗꯨꯝ ꯃꯣꯏꯅ ꯒ꯭ꯔꯥꯏꯟꯗꯔ ꯇꯛꯈꯥꯏ ꯂꯩꯔꯝꯃꯦ꯫ ꯇꯛꯇꯅ ꯑꯗꯨꯝ ꯁꯨꯔ ꯍꯥꯞꯄꯅ ꯍꯥꯎꯕꯅꯦꯕ꯫ ꯑꯗꯣ ꯃꯣꯏꯗ ꯇꯧ ꯍꯥꯏꯕꯗꯣ ꯃꯣꯏ ꯍꯩꯇ꯭ꯔ ꯃꯥꯜꯂꯦ꯫ ꯍꯩꯇꯕꯗꯤ, ꯍꯩꯕꯨꯗꯤ ꯍꯩꯅꯦ, ꯑꯗꯨꯏꯁꯨꯅꯦ ꯑꯩꯅ ꯚꯤꯗꯤꯑꯣ ꯅꯝꯕꯗ ꯈꯨꯌꯣꯏꯅꯔꯅꯤ, ꯑꯩ ꯑꯗꯨꯝ ꯇꯧꯖꯔꯒꯦ꯫ ꯉꯥꯔꯤꯗꯤ ꯑꯔꯧꯕ ꯃꯅꯤꯄꯨꯔꯗꯒꯤ ꯀꯩꯅꯣ ꯇꯧꯕ ꯄꯤꯔꯛꯄꯗꯣ ꯑꯗꯨ ꯑꯗꯨꯝ ꯍꯥꯞꯄꯦ꯫ ꯃꯥ, ꯎ ꯃꯣꯔꯣꯛ ꯍꯥꯞꯀꯗꯕꯅꯤ, ꯀꯥꯎꯋꯦ꯫ ꯎ ꯃꯣꯔꯣꯛ ꯑꯇꯩꯒꯤ ꯃꯣꯔꯣꯛ꯫ ꯃꯌꯥꯝꯒꯤ ꯃꯣꯔꯣꯛ ꯂꯧꯔꯛꯀꯦ, ꯑꯝꯇ ꯉꯥꯏꯌꯨꯀꯣ꯫ ꯃꯌꯥꯝ ꯁꯤꯗ ꯂꯩꯔꯦꯀꯣ꯫ ꯇꯨ, ꯘꯤ ꯃꯣꯔꯣꯛ꯫ ꯁꯤꯁꯨ ꯏꯇꯥꯅꯨꯅ ꯄꯤꯔꯛꯄꯅꯦ꯫ ꯏꯇꯥꯅꯨꯅ ꯄꯣꯠ ꯄꯤꯔꯛꯄ ꯃꯌꯥꯝꯁꯦ ꯆꯥꯕꯗ ꯂꯣꯏꯅꯃꯛꯁꯨ ꯍꯥꯎꯕ꯫ ꯑꯩꯅ ꯆꯦꯡ ꯃꯌꯥꯝꯅ ꯀꯩꯅꯣ ꯀꯩꯅꯣ ꯍꯪꯕꯗꯣ, ꯆꯦꯡꯗꯣ ꯏꯇꯥꯅ ꯄꯤꯔꯛꯄꯅꯦ꯫ ꯆꯦꯡ ꯇꯤꯡꯉꯒꯅꯦ ꯑꯗꯨꯝ ꯖꯔꯅꯤꯗ ꯀꯩꯗ ꯄꯨꯔꯒ ꯆꯥꯔꯁꯨ ꯌꯥꯕꯅ꯫ ꯑꯗꯣ ꯃꯌꯥꯝ, ꯑꯩ ꯁꯤ ꯍꯧꯖꯤꯛ ꯀꯩꯅꯣꯁꯦ, ꯇꯤꯜꯍꯧ ꯃꯅꯥꯁꯦ ꯍꯥꯞꯆꯤꯜꯂꯒꯦ꯫ ꯇꯤꯜꯍꯧꯁꯦ ꯃꯣꯏꯅ ꯈꯔ ꯆꯥꯎꯅ ꯁꯣꯏ ꯂꯩꯔꯝꯃꯦ꯫ ꯃꯌꯥꯝ, ꯀꯪꯂꯥ ꯌꯦꯟ ꯄꯥꯛꯅꯝꯁꯦ ꯌꯥꯝ ꯍꯥꯎꯕꯅꯤꯀꯣ, ꯊꯨꯝ ꯃꯣꯔꯣꯛ ꯐꯖꯅ ꯅꯝꯅ ꯇꯧꯔ, ꯅꯄꯥꯛꯄꯤꯒ ꯇꯧꯔꯒ꯫ ꯑꯩꯈꯣꯏ ꯅꯄꯥꯛꯄꯤ ꯂꯩꯇꯕꯅꯤꯅ ꯇꯤꯜꯍꯧ ꯃꯅꯥ ꯑꯣꯏꯅ ꯇꯧꯔꯦꯀꯣ꯫ ꯌꯥꯔꯦ, ꯁꯤꯁꯤꯃ ꯂꯩꯔꯦ꯫ ꯑꯩꯒꯤ ꯑꯃꯨꯛ ꯇꯣꯠꯀꯦ꯫ ꯇꯣꯠ ꯂꯣꯏꯔꯒ ꯐꯖꯅ ꯄꯦꯛ ꯇꯧꯔꯒꯦ꯫ ꯁꯤ ꯊꯝꯈ꯭ꯔꯒꯦ꯫ ꯑꯗꯨꯒ ꯁꯤꯁꯦ ꯑꯃꯨꯛ, ꯁꯤꯅ ꯑꯩꯒꯤꯁꯦ ꯌꯥꯝ ꯅꯨꯡꯁꯤꯗ꯭ꯔꯣ? ꯃꯣꯔꯣꯛ ꯑꯅꯤ ꯈꯤꯇꯪ ꯍꯥꯞꯄꯤꯅꯦ꯫ ꯃꯆꯨꯁꯨ ꯈꯤꯇꯪ ꯍꯥꯞꯄꯒ꯫ ꯁꯨꯃꯥꯏꯅ ꯑꯅꯤ ꯊꯣꯛꯅ ꯇꯧꯕ ꯈꯣꯠꯄꯁꯦ ꯃꯣꯏꯅ ꯍꯩꯔꯔꯣꯏꯗꯕ꯫ ꯑꯗꯨꯏ ꯁꯔꯨꯛꯄꯨꯗꯤ ꯑꯩꯅ ꯑꯣꯏꯅ ꯇꯧꯕꯤꯔꯒꯦ꯫ ꯂꯥꯁꯦ ꯑꯣꯔꯗꯔ ꯇꯧꯒꯦꯅ ꯇꯧꯕ, ꯉꯔꯥꯡ ꯅꯨꯡꯗꯥꯡ ꯂꯥ ꯌꯦꯡꯕꯗꯅꯦ, ꯄꯨꯡ 10ꯗꯩꯅ 12ꯕꯨꯛ ꯑꯗꯨꯃꯥꯏꯅ ꯍꯥꯏꯔꯒ ꯉꯁꯤꯁꯦ ꯄꯨꯡ 12 ꯍꯦꯛ ꯂꯩꯊꯣꯛꯑꯝꯃꯦ꯫ ꯑꯗꯨꯅ ꯂꯥ ꯑꯣꯔꯗꯔ ꯇꯧꯗ꯭ꯔꯦ꯫ ꯑꯗꯨ ꯃꯌꯥꯝ ꯁꯤ ꯍꯧꯖꯤꯛ ꯄꯦꯛ ꯇꯧꯔꯒꯦꯀꯣ ꯑꯩ ꯍꯧꯖꯤꯛ꯫ ꯂꯥ ꯂꯩꯇ꯭ꯔꯕꯅꯤꯅ ꯑꯩ ꯁꯤꯗ ꯑꯗꯨꯝ ꯇꯧꯗꯣꯏꯅꯦ, ꯍꯥꯟꯅ ꯃꯃꯥꯡꯗ ꯄꯥꯛꯅꯝ ꯇꯧꯕꯗꯣ ꯑꯗꯨꯃꯥꯏꯅ꯫ ꯇꯤꯜꯍꯧ ꯃꯅꯥꯁꯦ ꯈꯤꯇꯪ ꯌꯥꯝꯕ ꯃꯥꯜꯂꯦꯀꯣ꯫ ꯑꯗꯨꯝ ꯍꯥꯞꯄꯦ ꯃꯌꯥꯝ, ꯌꯥꯝꯃꯁꯨ ꯌꯥꯝꯅ ꯑꯗꯨꯝ ꯇꯤꯜꯍꯧ ꯃꯅꯥꯁꯦ꯫ ꯍꯣꯔꯦꯟ ꯃꯣꯏ ꯑꯍꯨꯝꯅ ꯇꯛꯊꯗꯣꯏꯅꯤꯅ꯫ ꯁꯤꯃ ꯂꯩꯔꯦ, ꯑꯗꯨꯒ ꯑꯩꯒꯤꯁꯨ ꯍꯥꯞꯄꯛꯑꯒꯦ꯫ ꯌꯣꯝꯕꯁꯦ ꯄꯨꯂꯞ ꯌꯣꯝꯒꯦ꯫ ꯑꯩꯒꯤ ꯀꯩꯅꯣꯁꯦ ꯑꯝꯇ ꯄꯤꯕꯤꯔꯛꯑꯣ, ꯄ꯭ꯂꯦꯠꯁꯦ꯫ ꯑꯩꯒꯤ ꯄ꯭ꯂꯦꯠꯁꯦ ꯁꯨ ꯁꯨ ꯅꯩꯁꯜꯂꯦ ꯑꯩꯅ ꯀꯩꯅꯣ ꯇꯧꯕꯗꯣ꯫ ꯌꯥꯝ ꯅꯨꯡꯁꯤꯗ꯭ꯔꯦ ꯌꯦꯡꯉꯣ ꯑꯩꯒꯤꯁꯦ꯫ ꯊꯨꯝ ꯅꯝꯒꯗ꯭ꯔꯥ ꯈꯪꯗꯦ꯫ ꯌꯥꯝ ꯂꯣꯏꯔꯦ꯫ ꯁꯤꯅ ꯑꯩꯒꯤꯅꯦ꯫ ꯌꯣꯝꯁꯤꯜꯂꯒꯦ ꯀꯣ꯫ ꯑꯩꯒꯤ ꯁꯤꯗ ꯂꯩꯔꯦ꯫ ꯑꯗꯨꯒ ꯃꯣꯏꯁꯤꯁꯨ ꯌꯣꯝꯃꯒꯦ ꯍꯧꯖꯤꯛ꯫ ꯃꯣꯏꯁꯦ ꯑꯦꯂꯨꯃꯤꯅꯤꯌꯝꯁꯦ ꯈꯔ ꯀꯩꯅꯣ ꯄꯤꯛꯄ ꯃꯥꯜꯂꯦ꯫ ꯈꯔ ꯌꯣꯝꯁꯤꯟꯒꯦ ꯑꯃꯅꯀꯣ꯫ ꯌꯣꯝꯗꯁꯨ ꯌꯥꯒꯗ꯭ꯔꯥ? ꯌꯥꯅꯤ, ꯌꯣꯝꯗꯁꯨ꯫ ꯅꯍꯥꯟꯒꯤ ꯄꯥꯛꯅꯝ ꯑꯃ ꯅꯝꯈꯤꯕꯗꯣ ꯁꯨꯃꯥꯏꯅ ꯂꯥ ꯌꯥꯎꯗꯅ ꯇꯧꯕꯁꯤꯕꯨ ꯍꯥꯎꯕ꯭ꯔꯥꯅ ꯍꯥꯏꯕꯅꯦ꯫ ꯑꯗꯣ ꯃꯅꯝꯕꯨꯗꯤ ꯄꯥꯛꯅꯝ ꯅꯝꯕꯒꯤ ꯃꯅꯝ ꯄꯥꯏꯊꯣꯔꯛꯇ꯭ꯔꯒꯁꯨ, ꯌꯥꯏꯉꯪꯂꯥ ꯃꯅꯝ, ꯂꯥ ꯃꯅꯝ ꯄꯥꯏꯊꯣꯔꯛꯇ꯭ꯔꯁꯨꯅꯦ, ꯁꯨꯃꯥꯏꯅ ꯇꯧꯔꯁꯨ ꯑꯗꯨꯝ ꯇꯧꯏ, ꯀꯩꯁꯨꯝ ꯀꯥꯏꯗꯦ꯫ ꯌꯥꯔꯦꯀꯣ ꯃꯌꯥꯝ, ꯍꯧꯖꯤꯛ ꯑꯩ ꯁꯤꯁꯦ ꯀꯥꯝꯊꯣꯛꯈ꯭ꯔꯒꯦ꯫ ꯃꯅꯤꯄꯨꯔꯗꯒꯤ ꯁꯤꯅ ꯅꯍꯥꯟ ꯑꯩꯈꯣꯏ ꯃꯥ ꯑꯗꯣ ꯗꯗꯥ ꯍꯣꯏꯅ ꯄꯤꯔꯛꯄꯅꯦ꯫ ꯁꯤ ꯑꯣꯃꯥ, ꯗꯥ ꯕꯤꯅꯣꯏꯅ? ꯗꯥ ꯕꯤꯅꯣꯏꯅ ꯉꯥꯁꯦ ꯄꯤꯔꯛꯄꯅꯦ꯫ ꯑꯗꯣ ꯐꯅꯌꯥꯝꯁꯨ ꯆꯥꯊꯣꯛꯈ꯭ꯔꯦ꯫ ꯁꯤ ꯊꯥꯛꯇꯣꯏꯅꯦ ꯉꯥ ꯃꯌꯥꯝꯁꯦ꯫ ꯅꯍꯥꯟꯅꯦ ꯑꯩ ꯑꯣꯄꯔꯦꯁꯟꯗ ꯐꯅꯌꯥꯝꯁꯨ ꯆꯥꯅꯈ꯭ꯔꯦ, ꯁꯤꯈꯩ ꯂꯩꯔꯤ꯫ ꯑꯗꯣ ꯁꯣꯝ ꯅꯥꯀꯟꯗ ꯀꯪꯂꯥꯌꯦꯟ ꯄꯥꯛꯅꯝ ꯀꯥꯝꯃꯛꯇꯣꯔꯤ꯫ ꯑꯗꯣ ꯃꯌꯥꯝ ꯁꯤꯁꯦ ꯉꯥꯁꯦ ꯆꯥꯝꯃꯒ ꯉꯥꯃꯨꯂꯩꯍꯧꯒ ꯔꯧ ꯑꯌꯥꯏꯕꯁꯤꯒ ꯍꯥꯞꯀꯦ, ꯑꯗꯨꯒ ꯌꯦꯡꯉꯁꯦ ꯀꯥꯡꯁꯣꯏ꯫ ꯀꯥꯡꯁꯣꯏꯁꯤꯅ ꯅꯥꯎꯕꯤꯅ ꯊꯣꯡꯗꯣꯏꯅꯤ꯫ ꯑꯩ ꯁꯤꯗ ꯀꯥꯡꯁꯣꯏꯒꯤ ꯃꯍꯤ ꯊꯥꯡꯒꯠꯂꯦ, ꯑꯗꯨꯒ ꯁꯤꯁꯨ ꯀꯥꯝꯕ ꯍꯧꯖꯤꯛ ꯂꯣꯏꯁꯤꯜꯂꯛꯑꯦ꯫ ꯁꯤꯗꯣ ꯃꯨꯊꯠꯄ ꯌꯥꯔꯅꯤ꯫ ꯀꯥꯡꯁꯣꯏꯁꯦ ꯁꯤ ꯃꯩ ꯈꯔ ꯀꯟꯕꯁꯤꯗ ꯑꯩꯅ ꯍꯣꯡꯖꯤꯜꯂꯦ꯫ ꯑꯗꯨꯒ ꯀꯥꯡꯁꯣꯏꯒꯤ ꯑꯩ ꯍꯥꯞꯄ ꯍꯧꯔꯒꯦ ꯍꯧꯖꯤꯛ꯫ ꯁꯤꯗ ꯂꯩꯔꯦꯀꯣ꯫ ꯍꯧꯖꯤꯛ ꯃꯔꯣꯏꯗꯣ ꯈꯤꯇꯪ ꯌꯥꯝꯃꯦ, ꯑꯩꯅ ꯂꯧꯊꯣꯛꯄꯅꯦ꯫ ꯁꯤꯗ ꯉꯥꯗꯣ ꯁꯤ ꯂꯩꯔꯦ, ꯉꯥꯃꯨ ꯂꯩꯔꯒ ꯔꯧ ꯑꯌꯥꯏꯕꯗꯨꯒ꯫ ꯇꯤꯜꯍꯧꯁꯦ ꯍꯥꯟꯅ ꯍꯥꯞꯆꯤꯜꯂꯒꯦꯀꯣ꯫ ꯁꯤꯁꯦ ꯍꯥꯟꯅ ꯍꯥꯞꯆꯤꯜꯂꯒꯦ꯫ ꯉꯥꯁꯤ ꯑꯗꯨꯝ ꯍꯥꯞꯆꯤꯜꯂꯗꯕꯅꯦ꯫ ꯕ꯭ꯔꯣꯡ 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 ꯁꯧꯔꯀꯥꯟꯗꯅꯦ ꯀꯩꯅꯣ ꯍꯥꯞꯅꯕ, ꯀꯪꯂꯥ ꯌꯦꯟꯁꯦ ꯍꯥꯞꯅꯕ꯫ ꯕ꯭ꯔꯣꯡ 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 ꯁꯧꯔꯤꯁꯦ, ꯁꯤꯗꯩꯗ ꯀꯪꯂꯥ ꯌꯦꯟꯁꯦ ꯍꯥꯞꯆꯤꯜꯂꯁꯤꯀꯣ꯫ ꯈꯔ ꯀꯨꯏꯅꯗꯤ ꯐꯨꯠꯀꯅꯤ ꯃꯥ꯫ ꯑꯗꯣ ꯁꯤꯁꯤꯗꯅꯦ ꯃꯨꯜꯂꯦ ꯈꯪꯅꯕ ꯑꯂꯨ ꯃꯆꯥ ꯑꯃꯇꯪ ꯑꯩ ꯍꯥꯞꯀꯦꯀꯣ꯫ ꯑꯂꯨꯁꯦ ꯍꯥꯞꯆꯤꯜꯂꯁꯤ꯫ ꯃꯌꯥꯝ, ꯑꯂꯨꯁꯤꯅ ꯃꯨꯜꯂꯛꯄꯗ ꯑꯗꯨꯝ ꯊꯨꯝ ꯊꯥꯛ ꯌꯥꯔꯅꯤꯀꯣ꯫ ꯍꯧꯖꯤꯛ ꯁꯤꯁꯦ ꯉꯥꯏꯍꯥꯛ ꯑꯗꯨꯝ ꯁꯧꯍꯜꯂꯒ ꯊꯝꯈꯤꯒꯦ꯫ ꯁꯣꯝ ꯅꯥꯀꯟꯗ ꯁꯤ ꯑꯃꯨꯛ ꯂꯧꯊꯣꯛꯑꯒꯦ ꯑꯩ ꯍꯧꯖꯤꯛ꯫ ꯁꯤ ꯑꯩ ꯍꯧꯖꯤꯛ ꯂꯧꯊꯣꯛꯑꯦ꯫ ꯑꯗꯣ ꯍꯧꯖꯤꯛ ꯈꯥꯡꯗ ꯈꯤꯇꯪꯈꯛ ꯀꯩꯅꯣ ꯉꯧꯒꯅꯤꯀꯣ, ꯀꯩꯅꯣ ꯍꯥꯏꯗꯤ ꯃꯆꯨꯝ ꯃꯥꯒꯤ ꯃꯍꯤ ꯌꯥꯎꯕꯗꯣ ꯀꯪꯁꯤꯟꯅꯕ꯫ ꯑꯗꯣ ꯁꯨꯝ ꯌꯦꯡꯃꯤꯟꯅꯔꯁꯦ ꯃꯊꯪ ꯃꯊꯪ꯫ ꯃꯌꯥꯝ, ꯐꯣꯟꯁꯦ ꯆꯥꯔꯖ ꯌꯥꯎꯗꯦ, ꯉꯥꯏꯍꯥꯛꯇꯪ ꯆꯥꯔꯖ ꯇꯧꯔꯤꯉꯩꯗ ꯃꯍꯤꯁꯦ ꯀꯪꯁꯤꯜ ꯂꯩꯔꯝꯃꯦ꯫ ꯊꯨꯝ ꯊꯥꯛꯆꯜꯂꯒꯦ, ꯑꯗꯨꯒ ꯐꯗꯤꯒꯣꯝ ꯍꯥꯞꯄ ꯂꯣꯏꯁꯤꯟ ꯌꯥꯔꯦ꯫ ꯃꯌꯥꯝ, ꯁꯤꯗ ꯂꯩꯔꯦꯀꯣ ꯊꯨꯝꯁꯦ꯫ ꯊꯨꯝ ꯍꯥꯞꯆꯜꯂꯦ꯫ ꯊꯨꯝꯁꯦ ꯑꯗꯨꯝ ꯀꯣꯟꯅꯔꯅꯤ, ꯅꯝꯅꯤꯗꯀꯣ, ꯃꯍꯤꯁꯦ ꯀꯪꯁꯤꯜꯂꯝꯃꯕꯅꯤꯅ꯫ ꯂꯣꯏꯔꯦ ꯃꯌꯥꯝ, ꯀꯪꯂꯥꯌꯦꯟ ꯀꯥꯡꯁꯣꯏ꯫ ꯉꯥꯁꯦ ꯅꯝꯅ ꯊꯥꯛꯄꯅꯤꯅ ꯀꯩꯅꯣ ꯇꯧꯔꯦ, ꯃꯆꯨꯁꯦ ꯂꯣꯏ ꯑꯣꯜꯂꯦ꯫ ꯑꯗꯣ ꯃꯌꯥꯝ, ꯐꯗꯤꯒꯣꯝ ꯍꯥꯞꯆꯤꯜꯂꯒꯦꯀꯣ꯫ ꯂꯣꯏꯔꯦ ꯀꯪꯂꯥꯌꯦꯟ ꯀꯥꯡꯁꯣꯏ ꯃꯌꯥꯝ꯫ ꯃꯩ ꯃꯨꯊꯠꯂꯒꯦ꯫ ꯁꯣꯝ ꯅꯥꯀꯟꯗ ꯈꯥꯡ ꯊꯥꯡꯒꯠꯂꯦ ꯍꯧꯖꯤꯛꯀꯤ ꯀꯩꯅꯣꯗꯣ, ꯄꯥꯛꯅꯝꯗꯣ ꯉꯧꯅꯕ꯫ ꯁꯤ ꯂꯩꯔꯦ ꯄꯥꯛꯅꯝ꯫ ꯉꯥ ꯀꯪꯂꯥꯌꯦꯟ ꯈꯤꯇꯪ ꯃꯍꯤ ꯈꯤꯇꯪ ꯂꯤꯊꯣꯛꯑꯦꯕ꯫ ꯁꯤ ꯂꯩꯔꯦ꯫ ꯍꯥꯎꯗꯣꯏ ꯃꯥꯟꯕ꯭ꯔꯥ ꯃꯌꯥꯝ? ꯃꯍꯤ ꯈꯤꯇꯪ ꯀꯪꯁꯤꯟꯅꯕꯅꯦ꯫ ꯇꯣ, ꯁꯤ ꯈꯤꯇꯪ ꯆꯣꯠꯇꯛ ꯆꯣꯠꯇꯛ ꯂꯥꯎꯔꯤꯁꯦ ꯀꯪꯅꯕ ꯀꯩꯅꯣꯁꯤꯗ ꯍꯥꯞꯄꯒꯦꯀꯣ ꯍꯧꯖꯤꯛ꯫ ꯃꯣꯏꯗꯤ ꯘꯤ ꯃꯣꯔꯣꯛ ꯍꯥꯞꯄꯅꯤꯅ ꯄꯨꯔꯥ ꯘꯤ ꯃꯣꯔꯣꯛ ꯃꯅꯝ ꯅꯝꯃꯦ꯫ ꯁꯤꯗ ꯈꯔ ꯀꯪꯁꯤꯟꯕ ꯉꯧꯕꯤꯔꯅꯤꯀꯣ ꯁꯨꯃꯥꯏꯅ꯫ ꯃꯌꯥꯝ ꯍꯧꯖꯤꯛ ꯁꯤ ꯂꯣꯏꯁꯤꯟꯕ ꯌꯥꯔꯦꯀꯣ꯫ ꯀꯪꯁꯤꯟꯈꯔꯦ, ꯃꯍꯤ ꯆꯣꯠꯁꯤꯟꯈꯔꯦ꯫ ꯁꯤ ꯍꯧꯖꯤꯛ ꯂꯣꯏꯁꯤꯜꯂꯒꯦ꯫ ꯑꯗꯣ ꯃꯌꯥꯝ, ꯀꯪꯂꯥꯌꯦꯟ ꯀꯥꯡꯁꯣꯏ, ꯀꯪꯂꯥꯌꯦꯟ ꯄꯥꯛꯅꯝ, ꯑꯗꯣ ꯅꯥꯎꯕꯤꯒꯤ ꯃꯃꯥꯟꯅꯕꯤ, thank you. ꯆꯥꯂꯨꯛ ꯐꯖꯕ ꯑꯃ ꯁꯦꯝꯃꯛꯑꯒꯦ ꯍꯧꯖꯤꯛ꯫ ꯍꯧꯖꯤꯛ ꯅꯥꯎꯕꯤ ꯃꯃꯥꯟꯅꯕꯤꯒꯤ ꯆꯥꯂꯨꯛ ꯐꯖꯕ ꯑꯃ ꯁꯦꯝꯃꯦ꯫ ꯑꯗꯣ ꯀꯪꯂꯥꯌꯦꯟꯁꯦ ꯀꯥꯡꯁꯣꯏꯁꯨ ꯇꯧꯔꯦ, ꯑꯗꯨꯒ ꯄꯥꯛꯅꯝꯁꯨ ꯇꯧꯔꯦ꯫ ꯑꯗꯣ ꯌꯥꯝꯅ ꯍꯥꯎꯅ ꯆꯥꯔꯅꯤ ꯑꯩꯈꯣꯏ꯫ ꯑꯗꯣ thank you ꯅꯥꯎꯕꯤ ꯃꯃꯥꯟꯅꯕꯤ, ꯆꯥꯂꯨꯛꯁꯦ ꯉꯁꯤ ꯅꯪꯒꯤ ꯏꯁꯄꯤꯁꯦꯜ ꯑꯣꯏꯅ ꯁꯦꯝꯃꯕꯅꯤ꯫ ꯃꯌꯥꯝ, ꯑꯗꯣ ꯉꯁꯤꯒꯤ ꯃꯊꯦꯜꯁꯦ ꯍꯥꯎꯅꯤ ꯍꯥꯎꯔꯣꯏ ꯍꯥꯏꯕꯗꯨꯁꯨ ꯍꯥꯏꯕꯤꯔꯝꯃꯣ꯫ ꯑꯗꯨꯒ ꯉꯁꯤꯒꯤꯗꯤ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ꯫ Thank you so much for watching. Bye bye.